ꯍꯧꯖꯤꯛꯀꯤ ꯃꯇꯝ ꯑꯁꯤꯗ ꯑꯥꯔꯇꯤꯁꯁꯤꯡꯅ ꯃꯃꯥ ꯂꯩꯕꯥꯛ ꯅꯨꯡꯁꯤꯅꯕꯒꯤ ꯑꯆꯧꯕ ꯏꯊꯤꯜ ꯑꯃ ꯃꯤꯌꯥꯝꯗ ꯄꯤꯅꯕ ꯍꯣꯠꯅꯒꯗꯕꯅꯤ ꯍꯥꯏꯅ ꯃꯇꯝ ꯑꯃꯒꯤ ꯁꯛꯅꯥꯏꯔꯕ ꯂꯤꯂꯥꯔꯣꯏ ꯅꯔꯦꯟꯗ꯭ꯔ ꯅꯤꯉꯣꯝꯕꯝꯅ ꯐꯣꯡꯗꯣꯔꯛꯂꯤ꯫ ꯋꯥꯐꯝ ꯑꯁꯤ ꯉꯁꯤ ꯑꯜꯇꯔꯅꯦꯇꯤꯚ ꯊꯤꯌꯦꯇꯔ ꯒ꯭ꯔꯨꯞꯀꯤ 7ꯁꯨꯕ ꯃꯄꯣꯛ ꯀꯨꯝꯑꯣꯟꯒ ꯃꯔꯤ ꯂꯩꯅꯅ ꯕ꯭ꯔꯍ꯭ꯃꯄꯨꯔ ꯅꯍꯥꯕꯝ ꯂꯩꯀꯥꯏꯒꯤ ꯀꯝꯃ꯭ꯌꯨꯅꯤꯇꯤ ꯍꯣꯜꯗ ꯄꯥꯡꯊꯣꯛꯄ ꯊꯧꯔꯝꯗ ꯃꯍꯥꯛꯅ ꯐꯣꯡꯗꯣꯛꯈꯤꯕꯅꯤ꯫ ꯊꯧꯔꯝ ꯑꯗꯨꯒ ꯃꯔꯤ ꯂꯩꯅꯅ ꯏꯟꯗꯤꯌꯟ ꯔꯦꯗ ꯀ꯭ꯔꯣꯁ ꯁꯣꯁꯥꯏꯇꯤ ꯃꯅꯤꯄꯨꯔ ꯁ꯭ꯇꯦꯠ ꯕ꯭ꯔꯥꯟꯆꯀꯤ ꯆꯦꯌꯔꯃꯦꯟꯁꯨ ꯑꯣꯏꯔꯤꯕ ꯅꯔꯦꯟꯗ꯭ꯔ ꯅꯤꯉꯣꯝꯕꯝꯅ ꯄꯥꯎꯃꯤꯁꯤꯡꯗ ꯍꯥꯏ ꯇꯣꯉꯥꯟ ꯇꯣꯉꯥꯟꯕ ꯑꯥꯔꯠ ꯐꯣꯔꯝꯒꯤ ꯑꯥꯔꯇꯤꯁꯁꯤꯡ ꯑꯁꯤ ꯑꯩꯈꯣꯏꯒꯤ ꯈꯨꯟꯅꯥꯏ ꯑꯃꯗꯤ ꯄꯨꯟꯁꯤꯔꯣꯜꯒ ꯑꯗꯨꯛꯀꯤ ꯃꯇꯤꯛ ꯃꯔꯤ ꯂꯩꯅꯩ꯫ ꯑꯥꯔꯇꯤꯁꯁꯤꯡ ꯂꯩꯔꯛꯇꯕ ꯃꯇꯝꯗ ꯑꯩꯈꯣꯏꯒꯤ ꯃꯃꯜ ꯌꯥꯝꯂꯕ ꯇꯣꯉꯥꯟ ꯇꯣꯉꯥꯟꯕ ꯑꯥꯔꯠ ꯐꯣꯔꯝ ꯀꯌꯥ ꯃꯨꯠꯅꯕꯒꯤ ꯃꯆꯥꯛ ꯑꯣꯏꯒꯗꯧꯔꯤꯕꯅꯤ꯫ ꯑꯥꯔꯠ ꯐꯣꯔꯝꯁꯤꯡ ꯃꯥꯡꯈꯤꯕ ꯍꯥꯏꯕꯁꯤ ꯂꯝꯗꯝ ꯑꯁꯤꯒꯤ ꯈꯨꯟꯅꯥꯏꯔꯣꯜꯒꯤ ꯃꯁꯛ ꯃꯥꯡꯕꯒ ꯄꯪꯈꯛ ꯑꯣꯏꯒꯅꯤ꯫ ꯍꯧꯖꯤꯛ ꯊꯣꯛꯂꯤꯕ ꯂꯥꯟ ꯑꯁꯤꯅ ꯃꯔꯝ ꯑꯣꯏꯔꯒ ꯇꯣꯉꯥꯟ ꯇꯣꯉꯥꯟꯕ ꯑꯥꯔꯠ ꯐꯣꯔꯝꯒꯤ ꯑꯥꯔꯇꯤꯁꯁꯤꯡ ꯑꯗꯨꯛꯀꯤ ꯃꯇꯤꯛ ꯆꯩꯊꯦꯡ ꯐꯪꯗꯕ ꯅꯠꯇꯦ꯫ ꯑꯥꯔꯇꯤꯁ ꯀꯌꯥ ꯑꯃꯅ ꯍꯤꯡꯅꯕꯒꯤ ꯂꯥꯟꯐꯝꯗ ꯃꯥꯌꯣꯛꯅꯔꯤ꯫ ꯃꯇꯥꯡ ꯑꯁꯤꯗ ꯑꯩꯈꯣꯏꯅ ꯅꯤꯡꯁꯤꯡꯕ ꯌꯥꯕꯗꯤ ꯀꯨꯝꯖꯥ 1939ꯒꯤ ꯑꯦꯡꯒ꯭ꯂꯣ ꯃꯅꯤꯄꯨꯔ ꯋꯥꯔꯒꯤ ꯃꯇꯨꯡꯗ ꯑꯅꯧꯕ ꯑꯥꯔꯠ ꯐꯣꯔꯝ ꯑꯃ ꯑꯣꯏꯅ ꯈꯣꯡꯖꯣꯝ ꯄꯔꯕ ꯁꯥꯐꯣꯡꯂꯛꯈꯤ꯫ ꯂꯝꯗꯝ ꯑꯁꯤꯒꯤ ꯃꯤꯌꯥꯝꯅ ꯖꯄꯥꯟ ꯂꯥꯟ ꯍꯥꯏꯅ ꯈꯪꯅꯈꯤꯕ ꯃꯥꯂꯦꯝꯒꯤ ꯑꯅꯤꯁꯨꯕ ꯂꯥꯟꯖꯥꯎ ꯃꯇꯝꯗ ꯂꯩꯀꯥꯏ ꯂꯩꯀꯥꯏꯗ ꯑꯥꯔꯠꯀ ꯃꯔꯤ ꯂꯩꯅꯅ ꯊꯧꯔꯝ ꯀꯌꯥ ꯄꯥꯡꯊꯣꯛꯈꯤ꯫ ꯇꯣꯉꯥꯟ ꯇꯣꯉꯥꯟꯕ ꯊꯤꯌꯦꯇꯔ ꯒ꯭ꯔꯨꯞ ꯐꯥꯎꯕ ꯂꯤꯡꯈꯠꯅꯗꯨꯅ ꯂꯥꯟꯒꯤ ꯆꯩꯊꯦꯡ ꯐꯪꯂꯕ ꯃꯤꯌꯥꯝꯗ ꯍꯤꯡꯕꯒꯤ ꯏꯅꯣꯠ ꯍꯥꯞꯈꯤ꯫ ꯃꯇꯧ ꯑꯁꯨꯝꯅ ꯍꯧꯖꯤꯛ ꯊꯣꯛꯂꯤꯕ ꯂꯥꯟ ꯑꯁꯤꯗ ꯃꯅꯤꯄꯨꯔꯒꯤ ꯑꯄꯨꯟꯕꯒꯤ ꯁꯛꯇꯝ ꯉꯥꯛꯅꯕꯒꯤꯗꯃꯛ ꯆꯣꯡꯊꯣꯔꯛꯂꯤꯕ ꯚꯣꯂꯨꯟꯇꯤꯌꯔꯁꯤꯡꯒꯤ ꯄꯨꯛꯅꯤꯡ ꯊꯧꯒꯠꯅꯕ ꯑꯥꯔꯇꯤꯁꯁꯤꯡꯅ ꯑꯆꯧꯕ ꯊꯧꯗꯥꯡ ꯂꯧꯕ ꯆꯨꯝꯒꯅꯤ꯫ ꯂꯣꯏꯅꯅ ꯍꯤꯡꯕꯗ ꯐꯨꯡꯕꯪꯅꯔꯤꯕ ꯃꯤꯌꯥꯝꯗ ꯄꯨꯟꯁꯤꯒꯤ ꯑꯅꯧꯕ ꯃꯍꯥꯎ ꯑꯃ ꯄꯤꯅꯕ ꯑꯥꯔꯇꯤꯁꯁꯤꯡꯅ ꯍꯣꯠꯅꯕ ꯃꯊꯧ ꯇꯥꯏ꯫ ꯑꯩꯈꯣꯏ ꯂꯥꯟꯁꯨ ꯊꯦꯡꯅꯁꯤ ꯑꯗꯨꯒ ꯂꯩꯕꯥꯛꯀꯤ ꯃꯤꯠ ꯅꯥꯀꯣꯡ ꯑꯣꯏꯒꯗꯕ ꯑꯅꯧꯕ ꯋꯥꯈꯜꯂꯣꯟ ꯀꯌꯥꯁꯨ ꯑꯥꯔꯇꯤꯁꯁꯤꯡꯅ ꯄꯨꯊꯣꯛꯅꯕ ꯍꯣꯠꯅꯃꯤꯟꯅꯁꯤ꯫ ꯃꯇꯥꯡ ꯑꯁꯤꯗ ꯃꯅꯤꯄꯨꯔ ꯂꯩꯉꯥꯛꯅꯁꯨ ꯑꯥꯔꯠꯀꯤ ꯑꯅꯧꯕ ꯄ꯭ꯔꯗꯛꯁꯟ ꯀꯌꯥ ꯄꯨꯊꯣꯛꯄ ꯉꯝꯅꯕ ꯑꯍꯦꯟꯕ ꯃꯤꯠꯌꯦꯡ ꯆꯪꯗꯨꯅ ꯁꯦꯟꯊꯪ ꯈꯔ ꯀꯥꯏꯊꯕꯤꯔꯕꯗꯤ ꯑꯥꯔꯇꯤꯁꯁꯤꯡꯅ ꯃꯤꯌꯥꯝꯒꯤ ꯊꯧꯒꯥ ꯃꯄꯨꯡ ꯐꯥꯅ ꯄꯥꯡꯊꯣꯛꯄ ꯉꯝꯒꯅꯤ ꯍꯥꯏꯅꯁꯨ ꯅꯔꯦꯟꯗ꯭ꯔ ꯅꯤꯉꯣꯝꯕꯝꯅ ꯃꯈꯥ ꯇꯥꯅ ꯐꯣꯡꯗꯣꯛꯈꯤ꯫ ꯐ꯭ꯔꯤ ꯃꯦꯗꯤꯀꯦꯜ ꯀꯦꯝꯞ ꯑꯃ ꯌꯥꯎꯅ ꯄꯥꯡꯊꯣꯛꯈꯤꯕ ꯊꯧꯔꯝ ꯑꯗꯨꯗ ꯁꯣꯁꯤꯌꯦꯜ ꯁꯥꯏꯟꯇꯤꯁꯠ ꯗꯥꯛꯇꯔ ꯙꯅꯕꯤꯔ ꯂꯥꯏꯁ꯭ꯔꯝ ꯑꯃꯁꯨꯡ ꯁꯪꯒꯤꯠ ꯅꯥꯇꯛ ꯑꯦꯀꯥꯗꯃꯤꯒꯤ ꯑꯦꯋꯥꯔꯗꯤ ꯁꯧꯒ꯭ꯔꯥꯛꯄꯝ ꯍꯦꯃꯟꯇꯅ ꯄ꯭ꯔꯤꯁꯤꯗꯤꯌꯝ ꯃꯦꯝꯕꯔꯁꯤꯡ ꯑꯣꯏꯅꯁꯨ ꯁꯔꯨꯛ ꯌꯥꯈꯤ꯫ ꯑꯥꯔꯇꯤꯁꯀ ꯑꯩꯈꯣꯏꯒꯤ ꯂꯩꯕꯥꯛꯀ ꯌꯥꯝꯅ ꯃꯔꯤ ꯂꯩꯅꯩ, ꯃꯤꯌꯥꯝꯒꯤ ꯄꯨꯟꯁꯤꯔꯣꯜꯒ ꯃꯔꯤ ꯂꯩꯅꯩ, ꯈꯨꯟꯅꯥꯏꯒꯤ ꯄꯨꯟꯁꯤꯔꯣꯜ ꯃꯔꯤ ꯂꯩꯅꯩ꯫ ꯑꯗ ꯑꯩꯈꯣꯏꯅ ꯂꯥꯟ ꯈꯔ ꯊꯦꯡꯅꯈ꯭ꯔꯦ ꯃꯃꯥꯡꯗ ꯁꯤ ꯖꯄꯥꯟꯒꯤ ꯂꯥꯟ ꯍꯥꯏꯅ ꯈꯪꯅꯕ ꯑꯗꯨꯒ ꯁꯦꯀꯦꯟ ꯋꯥꯔꯜ ꯋꯥꯔꯒꯤ ꯑꯆꯧ ꯑꯆꯧꯕ ꯂꯥꯟ ꯀꯌꯥ ꯑꯩꯈꯣꯏ ꯊꯦꯡꯅꯗꯨꯅ ꯂꯥꯛꯈ꯭ꯔꯦ꯫ ꯃꯇꯝ ꯑꯗꯨꯗꯩꯗ ꯑꯅꯧꯕ ꯑꯥꯔꯠꯀꯤ ꯄ꯭ꯔꯗꯛꯁꯟ ꯃꯌꯥꯝ ꯑꯃ ꯂꯦꯞꯄ ꯂꯩꯇꯅ ꯆꯠꯊꯈꯤ꯫ ꯁꯝꯅ ꯍꯥꯏꯔꯀꯥꯟꯗ ꯑꯆꯧꯕ ꯂꯥꯟꯅꯤ 1891ꯗ ꯈꯣꯡꯖꯣꯝ ꯄꯔꯕ ꯊꯣꯔꯛꯏꯅꯤꯅ ꯂꯥꯟꯗꯨꯗꯒꯤ ꯊꯣꯔꯛꯏꯕ ꯑꯩꯈꯣꯏꯒꯤ ꯑꯥꯔꯠꯀꯤ ꯄ꯭ꯔꯗꯛꯁꯟ ꯑꯃꯅꯦꯕ ꯈꯣꯡꯖꯣꯝꯒꯤ ꯂꯥꯟꯗꯨꯒꯤ ꯋꯥꯔꯤ ꯑꯗꯨ ꯂꯤꯔꯀꯥꯟꯗ ꯊꯣꯔꯛꯏꯅꯦꯕ꯫ ꯁꯤꯒꯁꯤ ꯌꯥꯝꯅ ꯐꯖꯕ ꯄꯣꯠ ꯑꯃꯅꯤ꯫ ꯑꯗꯨꯒ ꯖꯄꯥꯟꯒꯤ ꯂꯥꯟ ꯇꯧꯔꯤꯕ ꯃꯔꯛꯁꯤꯗꯩꯗ ꯑꯩꯈꯣꯏꯒꯤ ꯑꯅꯧꯕ ꯖꯒꯣꯏꯒꯤ ꯑꯅꯧꯕ ꯃꯑꯣꯡ ꯃꯌꯥꯝ ꯑꯃ ꯂꯦꯞꯇꯅ ꯂꯩꯇꯅ ꯂꯩꯀꯥꯏ ꯂꯩꯀꯥꯏ ꯈꯨꯗꯤꯡꯃꯛꯇ ꯊꯤꯌꯦꯇꯔꯒꯤ ꯁꯟꯗꯣꯔꯛꯄ ꯑꯗꯨꯒ ꯑꯁꯤꯒꯨꯝꯕ ꯃꯌꯥꯝꯁꯤꯡꯁꯨ ꯂꯩ꯫ ꯑꯗꯨꯅ ꯍꯧꯖꯤꯛ ꯊꯣꯛꯏꯕ ꯏꯔꯥꯡꯁꯤꯗꯩꯗ ꯌꯥꯝꯅ ꯑꯥꯔꯇꯤꯁ ꯃꯌꯥꯝꯁꯤꯡꯗ ꯑꯆꯧꯕ ꯑꯦꯐꯦꯛ ꯑꯃꯗꯤ ꯄꯤꯔꯦ꯫